ꯑꯍꯥꯟꯕꯃꯛꯇꯗ ꯃꯌꯥꯝꯕꯨ ꯏꯀꯣꯛꯅꯣꯅ ꯈꯨꯔꯨꯝꯖꯔꯤ. ꯉꯁꯤꯁꯨ ꯑꯁꯦꯡꯕ ꯊꯣꯛꯈꯤꯕ ꯋꯥꯔꯤ ꯑꯃ ꯃꯌꯥꯝꯒꯤꯗꯃꯛꯇ ꯈꯨꯗꯣꯜ ꯇꯝꯖꯒꯦ. ꯋꯥꯔꯤ ꯑꯁꯤ ꯂꯣꯏꯕ ꯐꯥꯎꯕ ꯇꯥꯃꯤꯟꯅꯁꯤ. ꯅꯨꯄꯤ ꯃꯆꯥꯁꯤ ꯃꯃꯥ ꯑꯇꯣꯝꯕꯤꯅ ꯌꯣꯛꯄꯅꯤ. ꯃꯃꯥ ꯑꯍꯟꯗꯨꯒ ꯃꯄꯥꯒ ꯌꯥꯝꯅ ꯅꯨꯡꯁꯤꯅꯩ. ꯍꯤꯡꯃꯤꯟꯅꯔꯤꯉꯩ ꯃꯇꯝꯗꯁꯨ ꯑꯗꯨꯛꯀꯤ ꯃꯇꯤꯛ ꯅꯨꯡꯁꯤꯅꯩ. ꯑꯃꯅ ꯑꯃ ꯎꯅꯗ꯭ꯔꯗꯤ ꯂꯩꯕ ꯉꯝꯅꯗꯕ, ꯅꯨꯡꯁꯤꯅꯕꯁꯨ ꯌꯥꯝꯅ ꯅꯨꯡꯁꯤꯅꯕ, ꯅꯣꯡꯃꯇ ꯐꯥꯎꯕ ꯈꯟꯅ ꯆꯩꯅꯕ ꯌꯥꯎꯗꯦ. ꯑꯗꯨꯕꯨ ꯏꯈꯪ ꯈꯪꯍꯧꯗꯅ ꯂꯩꯅꯥ ꯑꯃ ꯅꯥꯔꯛꯄꯗꯒꯤ ꯀꯟꯕ ꯉꯝꯗꯗꯅ ꯃꯃꯥꯗꯣ ꯁꯤꯈꯤ. ꯅꯨꯄꯤ ꯃꯆꯥ ꯑꯗꯨꯅ ꯀ꯭ꯂꯥꯁ 3 ꯀꯥꯔꯛꯄ ꯃꯇꯝꯗ ꯃꯃꯥꯗꯣ ꯂꯩꯈꯤꯗꯕꯅꯤ. ꯑꯗꯨꯒ ꯀ꯭ꯂꯥꯁ 5 ꯀꯥꯔꯛꯄ ꯁ꯭ꯋꯥꯏꯗ ꯃꯄꯥꯗꯨꯅ ꯃꯃꯥ ꯑꯇꯣꯝꯕꯤ ꯑꯃ ꯄꯨꯔꯒ ꯂꯥꯛꯏ. ꯑꯍꯥꯟꯕꯗꯗꯤ ꯌꯥꯝꯅ ꯅꯨꯡꯁꯤꯅ ꯂꯨꯅ ꯆꯥꯟꯅ ꯇꯧꯕꯤꯔꯝꯃꯤ. ꯆꯥꯛ ꯐꯥꯎꯕ ꯏꯟꯕꯤꯗꯅ ꯃꯐꯤ ꯃꯔꯣꯟ ꯁꯨꯕꯤꯕ, ꯏꯔꯨꯖ ꯃꯥꯏꯊꯖꯕꯤꯕ ꯂꯣꯏꯅ ꯇꯧꯔꯝꯃꯤ. ꯑꯗꯨꯒꯗꯤ ꯇꯝ ꯇꯝꯅ ꯑꯁꯨꯝ ꯃꯃꯥ ꯑꯇꯣꯝꯕꯤꯗꯨꯒꯤꯁꯨ ꯃꯆꯥꯅꯨꯄꯤ ꯑꯃ ꯄꯣꯛꯄꯗꯒꯤ ꯃꯄꯥ ꯂꯩꯇ꯭ꯔꯒꯅ ꯊꯤꯅ ꯇꯧꯕꯤ. ꯏꯃꯨꯡꯒꯤ ꯊꯕꯛ ꯏꯪꯈꯥꯡ ꯈꯨꯗꯤꯡꯃꯛ ꯃꯉꯣꯟꯗ ꯂꯣꯏꯅ ꯁꯨꯍꯜꯂꯤ. ꯆꯥꯛꯃꯛꯇ ꯆꯥꯔꯕꯁꯨ ꯃꯥꯅ ꯇꯣꯉꯥꯟꯅ ꯄꯤꯖꯕ ꯑꯍꯥꯎꯕꯅ ꯃꯥꯅ ꯄꯣꯛꯆꯔꯤꯕ ꯃꯆꯥ ꯑꯗꯨꯗ ꯄꯤꯖꯩ. ꯂꯨꯈꯥꯛ ꯆꯒꯨꯝ ꯁꯦꯡꯕ, ꯏꯃꯨꯡ ꯃꯅꯨꯡꯒꯤ ꯊꯕꯛ ꯏꯪꯈꯥꯡ ꯂꯣꯏꯅꯃꯛ ꯇꯧꯍꯜꯂꯤ. ꯏꯪꯈ꯭ꯔꯕ ꯅꯤꯡꯊꯝꯊꯥꯒꯤ ꯃꯇꯝꯗ ꯋꯥꯁꯤꯡ ꯃꯦꯆꯤꯟꯗ ꯁꯨꯕ ꯌꯥꯕ ꯐꯤꯔꯣꯜ ꯐꯥꯎꯕꯗ ꯅꯨꯄꯤ ꯃꯆꯥ ꯑꯗꯨꯗ ꯅꯝꯗꯅ ꯁꯨꯍꯜꯂꯤ. ꯏꯪꯕꯅ ꯃꯄꯤ ꯇꯨꯞ ꯇꯥꯔꯒ ꯀꯞꯅ ꯌꯥꯝꯅ ꯋꯥꯅ ꯈꯥꯡꯖꯩ. ꯃꯥꯁꯨ ꯃꯃꯥꯗꯣ ꯂꯩꯔꯝꯂꯒꯗꯤ ꯂꯨꯅ ꯇꯧꯕꯤꯒꯗꯕꯅꯤ ꯍꯥꯏꯅ ꯈꯟꯖꯩ. ꯑꯗꯨꯕꯨ ꯃꯥꯕꯨ ꯄꯣꯛꯄꯤꯔꯤꯕ ꯃꯄꯥꯗꯨ ꯂꯥꯛꯂꯒ ꯄꯥꯎ ꯇꯝꯕꯁꯨ ꯉꯝꯖꯗꯦ. ꯄꯥꯎ ꯇꯝꯊꯣꯛꯂꯕꯗꯤ ꯅꯄꯥ ꯆꯠꯈ꯭ꯔꯀꯥꯟꯗ ꯑꯩꯅ ꯑꯃꯨꯛ ꯑꯁꯤꯗꯒꯤ ꯍꯦꯟꯅ ꯁꯥꯊꯤꯕ ꯊꯕꯛ ꯀꯌా ꯑꯃꯁꯨ ꯇꯧꯍꯟꯒꯅꯤ, ꯑꯗꯨꯒ ꯅꯪꯕꯨ ꯁꯥꯊꯤꯅ ꯐꯨꯒꯅꯤ ꯍꯥꯏꯗꯨꯅ ꯙꯞ ꯇꯧꯕꯗꯒꯤ ꯀꯤꯔꯒ ꯈꯥꯡꯂꯒ ꯑꯗꯨꯝ ꯂꯩ. ꯑꯗꯨꯕꯨ ꯅꯣꯡ ꯐꯥꯗꯣꯛ ꯃꯄꯥ ꯃꯌꯨꯝꯗ ꯂꯥꯛꯄ ꯃꯇꯝꯗ ꯃꯄꯥꯗ ꯀꯣꯜꯂꯒ ꯌꯥꯝꯅ ꯅꯨꯡꯁꯤꯅ ꯀꯞꯆꯩ, ꯃꯃꯤꯠꯇꯒꯤ ꯃꯄꯤ ꯇꯨꯞ ꯇꯥꯔꯒ. ꯑꯗꯨꯕꯨ ꯃꯄꯥꯅ ꯈꯜꯂꯤ, ꯃꯥꯗꯣ ꯀꯨꯏꯅ ꯎꯅꯗꯕꯒꯤ ꯃꯄꯨꯡꯅꯤꯡ ꯅꯨꯡꯁꯤꯗꯅ ꯀꯞꯂꯤꯕꯅꯤ ꯍꯥꯏꯗꯨꯅ. ꯃꯥꯒꯤꯗꯤ ꯑꯅꯤꯃꯛ ꯃꯆꯥꯅꯤ, ꯆꯞ ꯃꯥꯟꯅꯅ ꯑꯆꯥꯄꯣꯠ ꯂꯩꯔꯛꯂꯁꯨ ꯐꯤꯔꯣꯜ ꯂꯩꯔꯛꯑꯁꯨ ꯑꯅꯤ ꯆꯞ ꯃꯥꯟꯅꯅ ꯂꯩꯕꯤꯔꯛꯏ. ꯑꯗꯨꯕꯨ ꯃꯄꯥ ꯑꯗꯨꯅ ꯂꯩꯇꯕ ꯃꯇꯝꯗꯗꯤ ꯃꯃꯥ ꯑꯇꯣꯝꯕꯤꯗꯨꯅ ꯕꯖꯥꯔ ꯆꯠꯂꯦ, ꯃꯆꯥꯅꯨꯄꯤ ꯑꯇꯣꯝꯕꯤꯗꯨ ꯄꯨꯔꯒ ꯆꯠꯂꯤ. ꯑꯃ ꯇꯧꯔꯦ, ꯃꯥꯅ ꯄꯣꯛꯄ ꯃꯆꯥꯗꯣ ꯑꯗꯨꯝ ꯂꯣꯏꯅ ꯄꯨꯔꯒ ꯆꯠꯂꯤ. ꯑꯆꯥꯄꯣꯠ ꯄꯤꯖꯔꯁꯨ ꯃꯉꯣꯟꯗ ꯑꯍꯥꯎꯕ ꯄꯤꯖꯕ, ꯃꯆꯥꯗꯨꯅ ꯆꯥꯅꯤꯡꯗ꯭ꯔꯦ ꯀꯥꯏꯅ ꯂꯪꯊꯣꯛꯄꯗꯣ ꯈꯨꯜꯂꯒ ꯅꯨꯄꯤ ꯃꯆꯥ ꯑꯗꯨꯗ ꯄꯤꯖꯕꯤꯕ. ꯑꯁꯤꯒꯨꯝꯕ ꯃꯌꯥꯝꯁꯦ ꯑꯉꯥꯡ ꯑꯣꯏꯔꯒꯁꯨ ꯃꯉꯣꯟꯗ ꯂꯨꯅ ꯇꯧꯕꯤꯕ, ꯊꯤꯅ ꯇꯧꯕꯤꯕ, ꯑꯁꯤ ꯃꯤꯁꯤꯃꯗꯤ ꯐꯩ ꯐꯠꯇꯦ ꯍꯥꯏꯕꯗꯨꯗꯤ ꯂꯣꯏꯅ ꯋꯥꯈꯜꯗ ꯈꯟꯕ ꯉꯝꯕꯅ ꯃꯥꯁꯨ ꯃꯃꯥ ꯑꯇꯣꯝꯕꯤꯗꯣ ꯐꯠꯇꯦ ꯍꯥꯏꯕ ꯈꯪꯉꯤ. ꯃꯥꯅ ꯍꯦꯛ ꯈꯪꯂꯛꯄꯗꯒꯤ ꯃꯃꯥꯒ ꯂꯣꯏꯅꯔꯝꯕꯗꯣ ꯃꯃꯥꯁꯨ ꯂꯩꯈꯤꯗ꯭ꯔꯦ. ꯑꯗꯨꯅ ꯃꯥꯒ ꯌꯨꯝꯗꯨꯗ ꯂꯣꯏꯅ ꯇꯤꯟꯅꯔꯒ ꯂꯩꯃꯤꯟꯅꯒꯗꯕ, ꯁꯥꯟꯅꯃꯤꯟꯅꯒꯗꯕ, ꯁꯥꯟꯅꯃꯤꯟꯅꯅꯉꯥꯏ ꯃꯤ ꯀꯅꯥꯁꯨ ꯂꯩꯇꯕꯒꯤ ꯑꯉꯥꯡꯅꯤꯅ ꯃꯥꯒ ꯁꯥꯟꯅꯒꯦ ꯍꯥꯏꯗꯨꯅ ꯈꯟꯖꯩ. ꯑꯗꯨꯕꯨ ꯃꯃꯥ ꯑꯇꯣꯝꯕꯤꯗꯨꯅꯗꯤ ꯃꯆꯥꯅꯨꯄꯤ ꯑꯇꯣꯝꯕꯤꯗꯣ ꯑꯐꯠꯇꯕ ꯃꯔꯛꯇꯒ ꯁꯥꯟꯅꯕ ꯌꯥꯗꯕꯤ, ꯐꯃꯨꯡꯗ ꯇꯦꯗꯤ ꯕꯤꯌꯔ ꯃꯌꯥꯝ ꯄꯨꯁꯜꯂꯒ ꯊꯝꯕꯤꯔꯒ ꯁꯥꯟꯅꯍꯟꯕ. ꯅꯨꯄꯤ ꯃꯆꯥ ꯑꯗꯨꯕꯨꯅ ꯃꯄꯥꯟꯗ ꯍꯨꯏꯒ ꯈꯔ ꯁꯥꯟꯅꯍꯟ, ꯍꯧꯗꯣꯡꯒ ꯈꯔ ꯁꯥꯟꯅꯍꯟ, ꯐꯠꯇ ꯍꯥꯎꯗꯤ ꯃꯔꯛꯇ ꯑꯣꯜꯂꯁꯨ ꯍꯟꯅ ꯌꯦꯡꯕꯤꯗꯕ, ꯑꯃꯣꯠꯄ ꯐꯤꯔꯣꯟꯗꯨꯒ ꯇꯨꯝꯍꯟꯕ, ꯏꯔꯨꯖꯕꯤꯗꯕ, ꯆꯥꯛꯀꯁꯦ ꯄꯤꯖꯕꯤꯗꯕꯣꯏ, ꯆꯥꯗꯕꯤꯗ ꯇꯨꯝꯈ꯭ꯔꯁꯨ ꯀꯩꯁꯨ ꯈꯟꯗꯕ. ꯃꯥꯒꯤ ꯃꯆꯥꯅꯨꯄꯤꯗꯨꯅ ꯆꯥꯗꯕꯤꯗ ꯇꯨꯝꯈ꯭ꯔꯒꯅ ꯍꯧꯗꯣꯛꯂꯒ ꯆꯥꯛ ꯅꯠꯇ꯭ꯔꯒꯁꯨ ꯃꯥꯅ ꯑꯄꯥꯝꯕ ꯆꯥꯅꯤꯡꯕ ꯑꯆꯥꯄꯣꯠꯀ ꯂꯩꯔꯒ ꯄꯤꯖꯕꯤꯕ, ꯀꯞꯄꯒ ꯊꯦꯝꯕꯤꯕ. ꯃꯥꯅ ꯌꯥꯝꯅ ꯀꯜꯂꯛꯆꯩ ꯅꯨꯄꯤ ꯃꯆꯥꯗꯨꯅ. ꯃꯃꯥꯅ ꯂꯨꯅ ꯇꯧꯕꯤꯔꯤꯕ ꯃꯤꯅꯨꯡꯁꯤꯗꯣ ꯃꯉꯣꯟꯗꯗꯤ ꯐꯪꯗꯕꯒꯤ, ꯃꯉꯣꯟꯗꯁꯨ ꯇꯧꯕꯤꯔꯗꯤ ꯀꯥꯏꯅ ꯈꯟꯖꯕꯗꯣ. ꯂꯨꯅ ꯇꯧꯕꯤꯔꯤꯕ ꯃꯅꯥꯎꯅꯨꯄꯤ ꯑꯗꯨꯕꯨꯅ ꯃꯃꯥꯗ ꯀꯦꯖꯕ ꯑꯣꯏꯖꯕ, ꯃꯥꯒꯤꯗꯤ ꯐꯪꯖꯗꯕꯒꯤ ꯌꯥꯝꯅꯁꯨ ꯅꯨꯡꯉꯥꯏꯖꯗꯦ. ꯃꯤꯀꯨꯞ ꯑꯃꯇ ꯑꯣꯏꯔꯕꯁꯨ ꯃꯃꯥꯅ ꯈꯨꯠ ꯁꯝꯂꯒ ꯑꯆꯥꯄꯣꯠ ꯂꯩꯕꯤꯕ, ꯄꯨꯕꯤꯕ ꯇꯧꯕꯤꯔꯒꯗꯤ ꯌꯥꯝ ꯅꯨꯡꯉꯥꯏꯖꯒꯅꯤꯅ ꯈꯟꯖꯩ. ꯑꯗꯨꯕꯨ ꯐꯪꯗꯦ. ꯑꯗꯨꯝ ꯀꯞꯄꯒ ꯂꯦꯜꯂꯤ. ꯃꯄꯥ ꯂꯥꯛꯑꯒ ꯄꯥꯎ ꯇꯝꯕꯁꯨ ꯉꯝꯖꯗꯦ. ꯑꯃꯨꯛ ꯂꯥꯛꯑꯝꯃꯤ, ꯆꯠꯈꯤ. ꯃꯄꯥ ꯂꯥꯛꯄ ꯃꯇꯝꯗꯗꯤ ꯃꯥꯒꯤ ꯑꯋꯥꯕꯗꯣ ꯐꯣꯡꯗꯣꯛꯇ꯭ꯔꯒꯁꯨ ꯑꯆꯥꯄꯣꯠ ꯆꯥꯅꯤꯡꯕ, ꯕꯖꯥꯔ ꯆꯥꯅꯤꯡꯕ, ꯃꯐꯤ ꯃꯔꯣꯜ ꯂꯩꯅꯤꯡꯕ ꯃꯄꯥꯗ ꯍꯥꯏꯔꯒ ꯂꯣꯏꯅ ꯂꯩꯍꯜꯂꯤ. ꯑꯗꯨ ꯑꯣꯏꯔꯒꯁꯨ ꯃꯄꯥꯅ ꯃꯥꯅ ꯄꯨꯔꯒ ꯂꯩꯕꯗꯤ ꯐꯖꯗꯦ ꯍꯥꯏꯅ ꯃꯃꯥꯗ ꯄꯩꯁꯥ ꯁꯤꯟꯅꯔꯝꯃꯦ, ꯑꯉꯥꯡꯒꯤ ꯂꯩꯕꯤꯌꯨꯅ. ꯑꯗꯨꯒ ꯁꯣꯝꯗꯗꯤ ꯃꯃꯥꯗꯨꯅ ꯃꯆꯥꯅꯨꯄꯤꯗꯨꯒꯤ ꯈꯇꯪ ꯂꯩꯔꯒ ꯅꯨꯄꯤ ꯃꯆꯥ ꯑꯗꯨꯒꯤꯗꯤ ꯂꯩꯕꯤꯗꯦ. ꯃꯇꯝ ꯁꯨꯝ ꯍꯧꯈꯤ. ꯃꯥꯁꯨ ꯅꯣꯡꯃꯒꯤ ꯆꯥꯎꯁꯜꯂꯛꯏ. ꯑꯗꯨꯕꯨ ꯃꯄꯥꯅ ꯌꯨꯝꯗ ꯃꯔꯛ ꯂꯥꯛꯄ ꯃꯇꯝꯗ ꯋꯥꯔꯤ ꯁꯥꯏ. ꯃꯃꯥ ꯂꯩꯈꯤꯗꯕꯗꯣ ꯃꯥꯁꯨ ꯒ꯭ꯌꯥꯟ ꯇꯥꯏ, ꯈꯪꯉꯤ. ꯑꯗꯨꯅ
ꯅꯧꯅ ꯂꯥꯛꯂꯤꯕ ꯃꯃꯥꯁꯦ ꯅꯪꯒꯤ ꯃꯃꯥꯅꯤ ꯍꯥꯏꯅ ꯈꯟꯒꯗꯕꯅꯤ. ꯃꯃꯥꯅ ꯍꯥꯏꯕ ꯏꯟꯒꯗꯕꯅꯤ, ꯂꯝ ꯍꯦꯟꯕ ꯌꯥꯗꯦ. ꯐꯖꯅ ꯃꯄꯥꯗꯨꯅ ꯇꯥꯛꯄꯤ ꯇꯝꯕꯤ. ꯑꯗꯨꯒ ꯁꯣꯝꯗ ꯇꯧꯊꯣꯔꯛꯏꯗꯨꯗꯤ ꯄꯨꯔꯥ ꯑꯣꯟꯅ ꯇꯩꯅꯕꯅꯤꯅ ꯃꯥꯁꯦ ꯀꯞꯄꯤ. ꯑꯗꯨꯒ ꯃꯥꯅ ꯄꯤꯛꯂꯤꯉꯩ ꯃꯇꯝꯗ ꯃꯃꯥꯗꯨꯅ ꯄꯨꯔꯒ ꯃꯕꯣꯛꯈꯣꯏꯗ ꯍꯦꯛ ꯍꯦꯛ ꯆꯠꯄꯗꯣ ꯃꯥ ꯅꯤꯡꯁꯤꯡꯂꯛꯏ. ꯃꯃꯥ ꯑꯇꯣꯝꯕꯤꯗꯨꯅ ꯊꯤꯅ ꯇꯧꯕꯤꯕꯗꯨ ꯍꯦꯜꯂꯛꯄꯗꯒꯤ ꯃꯥꯕꯨ ꯂꯨꯅ ꯇꯧꯕꯤꯒꯗꯕ ꯃꯤ ꯊꯤꯔꯛꯄꯗ ꯃꯕꯣꯛꯇꯣ ꯅꯤꯡꯁꯤꯡꯂꯛꯑꯦ ꯃꯥꯅ. ꯃꯄꯥꯗ ꯃꯥꯅ ꯍꯪꯖꯩ, ꯄꯄꯥ ꯑꯩ ꯕꯣꯕꯣꯛꯈꯣꯏꯒꯤ ꯃꯅꯥꯛꯇ ꯆꯠꯀꯦꯅ. ꯑꯗ ꯃꯄꯥꯅ ꯍꯥꯏ, ꯃꯃꯥꯁꯨ ꯂꯩꯁꯤꯗꯤ, ꯅꯪꯒꯤ ꯅꯅꯥꯎ ꯅꯨꯄꯤ ꯑꯃꯁꯨ ꯂꯩꯔꯦ, ꯁꯥꯟꯅꯔꯒ ꯂꯩꯌꯨ. ꯕꯣꯕꯣꯛꯈꯣꯏꯗ ꯂꯩꯕꯗ ꯅꯪ ꯅꯨꯡꯉꯥꯏꯔꯣꯏ ꯍꯥꯏꯅ. ꯑꯗꯨꯕꯨ ꯑꯉꯥꯡꯗꯨꯅꯗꯤ ꯑꯁꯣꯝꯗ ꯃꯃꯥ ꯑꯇꯣꯝꯕꯤꯗꯨꯅ ꯑꯣꯠꯄꯗꯨ ꯈꯥꯡꯕ ꯉꯝꯗꯕꯒꯤ, ꯕꯕꯥ ꯀꯩꯁꯨꯝ ꯇꯧꯔꯣꯏ, ꯑꯩ ꯅꯨꯡꯉꯥꯏꯅꯤ, ꯕꯣꯕꯣꯛꯈꯣꯏꯗ ꯃꯇꯝ ꯈꯔ ꯂꯩꯒꯦ ꯑꯗꯨꯒ ꯑꯃꯨꯛ ꯂꯥꯛꯀꯦ ꯍꯥꯏꯅ ꯈꯨꯝꯃꯤ. ꯃꯥ ꯆꯠꯄ ꯌꯥꯅꯕꯒꯤ ꯂꯝꯕꯤꯗꯣ ꯊꯤꯔꯛꯄꯅꯤ. ꯗ ꯃꯄꯥꯅ, ꯍꯣꯏ ꯐꯔꯦ ꯑꯗꯨ ꯑꯣꯏꯔꯒꯗꯤ ꯅꯪ ꯆꯠꯂꯣꯅ ꯃꯄꯥꯅ ꯃꯥ ꯁꯨꯇꯤꯒꯤ ꯊꯕꯛ ꯆꯠꯇ꯭ꯔꯤꯉꯩꯗ, ꯁꯨꯇꯤ ꯂꯩꯔꯤꯉꯩꯗ ꯊꯤꯟꯕꯤꯔꯝꯃꯤ. ꯃꯄꯥꯅ ꯃꯕꯣꯛꯈꯣꯏꯒꯤ ꯌꯨꯝꯗ ꯍꯦꯛ ꯊꯤꯟꯕꯤꯔꯝꯕ ꯃꯇꯝꯗꯒꯤ ꯃꯥꯒꯤ ꯈ꯭ꯋꯥꯏꯗꯒꯤ ꯅꯨꯡꯉꯥꯏꯖꯕꯤ ꯍꯥꯏꯕꯗꯨꯁꯨ ꯑꯣꯏ. ꯃꯄꯥꯒꯤ ꯌꯨꯝꯗꯨꯗ ꯂꯩꯕ ꯃꯇꯝꯗ ꯃꯥꯅ ꯃꯃꯥꯗꯒꯤ ꯐꯪꯒꯗꯕ ꯃꯤꯅꯨꯡꯁꯤꯗꯣ ꯃꯆꯦꯠ ꯑꯃ ꯐꯥꯎꯕ ꯐꯪꯗꯕꯒꯤ ꯃꯕꯣꯛꯀꯤ ꯃꯅꯥꯛꯇ ꯂꯩꯔꯒ ꯃꯕꯣꯛꯀ ꯃꯕꯥꯅꯤ ꯏꯪꯅ ꯆꯤꯛꯅ, ꯃꯕꯣꯛꯅꯗꯤ ꯁꯣꯏꯗꯅ ꯃꯥꯕꯨ ꯅꯨꯡꯁꯤꯅ ꯂꯨꯅ ꯇꯧꯕꯤꯒꯅꯤ ꯍꯥꯏꯕ ꯈꯪꯉꯤ. ꯑꯉꯥꯡ ꯍꯥꯏꯕꯁꯤꯗꯤ ꯑꯉꯥꯡꯅꯤ. ꯃꯥꯕꯨ ꯂꯨꯅ ꯆꯥꯅ ꯇꯧꯕꯤꯕ, ꯅꯨꯡꯁꯤꯕꯤꯕ, ꯃꯤꯁꯛ ꯑꯗꯨꯒꯤ ꯃꯅꯥꯛꯇ ꯑꯗꯨꯝ ꯂꯩꯅꯤꯡꯕ ꯍꯥꯏꯕꯁꯦ ꯑꯉꯥꯡꯁꯤꯡꯒꯤ ꯍꯧꯅꯁꯥꯅꯤ. ꯃꯄꯥꯗꯨꯗꯤ ꯀꯔꯤꯝꯇ ꯈꯟꯗꯅ ꯅꯣꯡ ꯅꯤꯅꯤ ꯂꯩꯔꯒ ꯃꯄꯥꯅ ꯁꯨꯇꯤ ꯆꯠꯂꯝꯗ꯭ꯔꯤꯀꯥꯟꯗ ꯑꯃꯨꯛ ꯂꯧꯕ ꯂꯥꯛꯀꯦ ꯍꯥꯏꯗꯨꯅ ꯊꯂꯝꯕꯅꯤ. ꯑꯗꯨꯕꯨ ꯅꯨꯄꯤ ꯃꯆꯥ ꯑꯗꯨꯅ ꯃꯕꯣꯛ ꯑꯗꯨꯒ ꯄꯨꯟꯁꯤ ꯆꯨꯞꯄꯒꯤ ꯑꯣꯏꯅ ꯂꯩꯃꯤꯟꯅꯒꯅꯤ ꯍꯥꯏꯗꯨꯅ ꯃꯕꯣꯛꯇ ꯀꯞꯅ ꯃꯉꯣꯟꯗ ꯃꯃꯥ ꯑꯇꯣꯝꯕꯤꯅ ꯇꯧꯕ, ꯃꯥꯕꯨ ꯊꯤꯅ ꯇꯧꯕꯤꯕ, ꯊꯕꯛ ꯁꯨꯍꯟꯕ, ꯄꯣꯛꯄꯤ ꯃꯆꯥꯗꯨꯅ ꯂꯨꯅ ꯇꯧꯔꯒ ꯃꯕꯣꯛꯇꯨꯁꯨ ꯑꯍꯥꯟꯕꯗꯗꯤ ꯃꯁꯨ ꯅꯨꯄꯤꯗꯣ ꯃꯥꯒꯤ ꯃꯅꯥꯛꯇ ꯂꯩꯕꯗ ꯅꯤꯡꯕ ꯊꯨꯡꯂꯣꯏꯅ ꯈꯟꯕꯗꯒꯤ ꯃꯄꯥꯒꯤ ꯃꯅꯥꯛꯇ ꯊꯥꯒꯦꯅꯗꯤ ꯈꯜꯂꯝꯃꯤ. ꯑꯗꯨꯕꯨ ꯃꯁꯨ ꯅꯨꯄꯤꯗꯨꯅ ꯂꯤꯔꯤꯕ ꯋꯥꯔꯤꯁꯤꯡꯗꯣ ꯇꯥꯕꯗꯒꯤ ꯅꯨꯡꯉꯥꯏꯇꯗꯨꯅ ꯃꯥꯒꯤ ꯃꯅꯥꯛꯇ ꯑꯗꯨꯝ ꯂꯩꯍꯜꯂꯤ. ꯅꯪ ꯑꯩ ꯈꯛꯇꯅ ꯍꯥꯏꯕ ꯅꯠꯇꯕꯤꯗ ꯑꯇꯣꯝꯕꯤꯅ ꯌꯣꯛꯄ ꯍꯥꯏꯕꯁꯦ ꯐꯅ ꯇꯧꯔꯁꯨ ꯊꯤꯅ ꯇꯧꯔꯁꯨ ꯂꯣꯏꯅꯃꯛ ꯑꯗꯨꯃꯛ ꯈꯔꯗꯤ ꯋꯥꯔꯧꯅꯕ ꯂꯩꯅꯩ. ꯄꯦꯟꯗꯕ ꯉꯥꯛꯇꯁꯨ ꯂꯩ. ꯑꯗꯨꯅ ꯃꯕꯣꯛꯇꯨꯅꯁꯨ ꯃꯥꯅ ꯍꯤꯡꯂꯤꯕ ꯃꯈꯩꯗꯤ ꯃꯁꯨ ꯅꯨꯄꯤꯗꯨꯒꯤꯗꯃꯛꯇ ꯂꯩꯔꯒꯦ ꯈꯜꯂꯒ ꯃꯁꯨ ꯅꯨꯄꯤꯗꯣ ꯃꯥꯒꯤ ꯃꯅꯥꯛꯇ ꯊꯝꯃꯤ. ꯃꯇꯝ ꯈꯔ ꯂꯩꯔꯕ ꯃꯇꯨꯡꯗ ꯃꯄꯥꯗꯣ ꯑꯃꯨꯛꯀ ꯂꯥꯛꯏ. ꯃꯄꯥ ꯂꯥꯛꯄꯗꯨꯗꯁꯨ ꯃꯕꯣꯛꯅ ꯐꯖꯅ ꯑꯗꯨꯝ ꯍꯥꯏ. ꯃꯃꯥꯅ ꯊꯤꯅ ꯇꯧꯕꯤꯌꯦꯅ ꯍꯥꯏꯕꯗꯨꯗꯤ ꯐꯖꯗꯕꯅꯤꯅ. ꯃꯕꯣꯛꯇꯨꯁꯨ ꯃꯊꯟ ꯈꯛꯇ ꯂꯩꯕꯅꯤ. ꯑꯗꯨꯅ ꯃꯃꯥ ꯂꯩꯔꯤꯉꯩ ꯃꯇꯝꯗ ꯃꯣꯏꯗ ꯃꯔꯛꯇ ꯂꯥꯛꯏ. ꯀꯨꯏꯅ ꯂꯩꯔꯒ ꯑꯃꯨꯛ ꯆꯠꯈꯤꯕꯁꯨ ꯌꯥꯎꯏ. ꯃꯕꯣꯛꯇꯨꯁꯨ ꯃꯈꯣꯏꯒꯤ ꯌꯨꯝꯗ ꯊꯝꯂꯅꯤ, ꯃꯥꯒꯤꯅꯤ ꯍꯥꯏꯕꯗ ꯀꯅꯥꯝꯇ ꯂꯩꯇꯦ ꯍꯥꯏꯗꯨꯅ ꯈꯟꯅꯔꯝꯕꯅꯤ. ꯃꯣꯏ ꯃꯃꯥ ꯌꯥꯝ ꯀꯟꯅ ꯉꯝꯗꯕꯒꯤ ꯃꯅꯨꯡꯗꯨꯗꯁꯨ ꯃꯕꯣꯛꯇꯣ ꯌꯨꯝꯗ ꯁꯦꯕꯥ ꯁꯦꯕꯤ ꯇꯧꯅꯕꯒꯤꯗꯃꯛꯇ ꯂꯩꯔꯝꯃꯤ. ꯑꯗꯨꯕꯨ ꯃꯃꯥꯗꯣ ꯁꯤꯈꯤꯕꯗꯒꯤ ꯃꯆꯥꯅꯨꯄꯤꯗꯣ ꯂꯩꯇ꯭ꯔꯕꯅꯤನ ꯃꯥꯒꯤ ꯃꯌꯨꯝ ꯑꯁꯦꯡꯕꯁꯨ ꯅꯠꯇꯦ, ꯃꯤꯒꯤ ꯃꯌꯨꯝꯅꯤ. ꯑꯗꯨꯒꯤꯁꯨ ꯃꯊꯛꯇ ꯅꯨꯄꯥꯗꯣ ꯅꯍꯥꯅꯤ, ꯅꯨꯄꯤ ꯑꯇꯣꯞꯄ ꯑꯃ ꯊꯤꯔꯛꯀꯅꯤ ꯍꯥꯏꯕ ꯃꯕꯣꯛꯇꯨꯁꯨ ꯈꯪꯉꯤ. ꯑꯗꯨꯅ ꯃꯇꯝꯗꯨꯗ ꯃꯥꯁꯨ ꯅꯤꯡꯉꯝꯗꯅ ꯌꯥꯝꯅ ꯄꯦꯟꯗꯅ ꯃꯌꯨꯝꯗ ꯍꯟꯈꯤꯕꯅꯤ. ꯑꯗꯨꯕꯨ ꯃꯁꯨ ꯅꯨꯄꯤꯗꯣ ꯅꯨꯄꯤ ꯑꯇꯣꯝꯕꯤ ꯑꯃ ꯊꯤꯔꯒ ꯊꯤꯅ ꯇꯧꯕꯤꯔꯛꯀꯅꯤ, ꯑꯣꯠꯄꯤ ꯅꯩꯕꯤꯒꯅꯤ ꯍꯥꯏꯕꯗꯤ ꯃꯥ ꯅꯣꯡꯃꯇ ꯐꯥꯎꯕ ꯈꯜꯂꯨꯗꯦ. ꯑꯗꯨꯕꯨ ꯃꯁꯨ ꯅꯨꯄꯤꯗꯨꯅ ꯑꯗꯨꯝꯅ ꯂꯥꯛꯄꯗ ꯃꯥꯁꯦ ꯌꯥꯝꯅꯗꯤ ꯅꯨꯡꯉꯥꯏꯖꯗꯦ. ꯑꯗꯨꯕꯨ ꯑꯃꯔꯣꯝꯗꯗꯤ ꯌꯥꯝꯅ ꯍꯔꯥꯎꯖꯩ. ꯃꯥꯅ ꯄꯣꯛꯆꯕ ꯃꯆꯥꯅꯨꯄꯤ ꯑꯗꯨꯅ ꯊꯂꯝꯕ ꯃꯁꯨꯅꯤ. ꯃꯆꯥꯅꯨꯄꯤ ꯑꯗꯨ ꯂꯩꯈꯤꯗ꯭ꯔꯕꯁꯨ ꯃꯁꯨ ꯑꯗꯨ ꯌꯦꯡꯂꯒ ꯑꯋꯥ ꯄꯣꯊꯥꯖꯕ, ꯅꯨꯡꯉꯥꯏꯖꯕ ꯄꯣꯛꯆꯔꯤꯕꯅꯤ. ꯑꯅꯨꯔꯛꯄ ꯍꯥꯏꯕꯁꯤꯗꯤ ꯃꯁꯨꯁꯤꯡꯒꯤ ꯀꯨꯝꯍꯩ ꯌꯦꯡꯕ, ꯅꯨꯡꯉꯥꯏꯖꯕ ꯑꯃ ꯐꯥꯎꯖꯔꯤꯕꯅꯤ. ꯑꯗꯨꯅ ꯃꯊꯟ ꯈꯛꯇ ꯃꯥꯁꯨ ꯇꯔꯛ ꯂꯩꯕꯗꯨ ꯅꯨꯡꯉꯥꯏꯇꯕꯒꯤ ꯃꯁꯨ ꯅꯨꯄꯤ ꯑꯗꯨꯒ ꯂꯩꯒꯦ ꯍꯥꯏꯗꯨꯅ ꯐꯖꯅ ꯍꯥꯏꯈꯤ. ꯅꯨꯄꯤ ꯃꯆꯥ ꯑꯗꯨꯒꯤ ꯃꯄꯥꯗꯨꯁꯨ ꯃꯃꯥ ꯑꯇꯣꯝꯕꯤꯗꯨꯅ ꯇꯧꯕ ꯐꯠꯇꯕ ꯀꯔꯤ ꯊꯕꯛꯁꯤꯡ ꯑꯗꯨ ꯑꯃꯠꯇ ꯍꯥꯏꯗꯣꯛꯇ꯭ꯔꯕꯅꯤꯅ ꯈꯪꯗꯦ. ꯃꯥꯅꯗꯤ ꯂꯣꯏꯅꯃꯛ ꯃꯥꯏꯀꯩ ꯑꯅꯤꯃꯛ ꯐꯅ ꯎꯏ. ꯃꯆꯥꯅꯨꯄꯤ ꯑꯃ ꯂꯩꯕꯅꯤꯅ ꯃꯥꯁꯨ ꯑꯃꯨꯛ ꯂꯥꯛꯄꯗ ꯆꯥꯅ ꯊꯛꯅꯕ ꯆꯦꯡ, ꯆꯥꯛ, ꯏꯟꯁꯥꯡ ꯅꯥꯄꯤ, ꯍꯋꯥꯏ, ꯆꯦꯡꯋꯥꯏ, ꯐꯤꯔꯣꯟ ꯐꯥꯔꯣꯜ ꯂꯣꯏꯅꯃꯛ ꯄꯨꯔ ꯂꯥꯛꯏ. ꯑꯗꯨꯝꯅ ꯃꯄꯥꯅ ꯍꯦꯛ ꯊꯤꯟꯕ ꯂꯥꯛꯄꯗ ꯃꯥꯒꯤ ꯈ꯭ꯋꯥꯏꯗꯒꯤ ꯅꯨꯡꯉꯥꯏꯖꯕ ꯃꯤꯀꯨꯞꯇꯨꯁꯨ ꯑꯣꯏꯖꯩ. ꯃꯁꯥ ꯁꯣꯜꯂꯕ ꯍꯅꯨꯕꯤ ꯃꯕꯣꯛꯇꯨꯅꯗꯤ ꯀꯔꯤ ꯇꯧꯒꯅꯤ, ꯊꯕꯛ ꯁꯨꯕꯁꯨ ꯉꯝꯗꯦ,
ꯃꯥꯒꯤꯗꯃꯛꯇ ꯃꯅꯤꯡ ꯊꯨꯡꯍꯟꯕꯁꯨ ꯉꯝꯗꯦ꯫ ꯑꯗꯨꯅ ꯃꯄꯥꯗꯨꯅ ꯑꯃꯨꯛ ꯂꯥꯛꯄ ꯃꯇꯝꯗ ꯃꯥꯒꯤ ꯍꯥꯏꯅꯤꯡꯕ ꯂꯩꯍꯟꯅꯤꯡꯕ ꯈꯨꯗꯤꯡꯃꯛ ꯂꯣꯏꯅꯃꯛ ꯂꯩꯍꯜꯂꯝꯃꯤ꯫ ꯑꯗꯨꯒ ꯌꯨꯝꯗ ꯆꯠꯁꯦ ꯍꯥꯏꯕꯗꯤ ꯃꯥ ꯁꯨꯡꯌꯥ ꯌꯥꯗꯦ꯫ ꯃꯕꯣꯛꯀꯤ ꯃꯅꯥꯛꯇ ꯑꯗꯨꯝ ꯂꯩꯍꯧꯔꯒꯦ ꯍꯥꯏꯗꯨꯅ ꯂꯩ꯫ ꯃꯄꯥꯗꯨꯁꯨ ꯌꯥꯝꯅ ꯐꯩ꯫ ꯑꯇꯣꯝꯕꯤꯅ ꯐꯠꯇꯕ ꯂꯥꯡ ꯊꯥꯛꯂꯁꯨ ꯍꯤꯒꯥꯏ ꯋꯥ ꯃꯌꯥꯝ ꯑꯃ ꯍꯥꯏꯖꯜꯂꯕꯁꯨ ꯃꯥꯒꯤ ꯃꯆꯥꯅꯨꯄꯤ ꯑꯍꯟꯗꯨꯕꯨꯗꯤ ꯃꯥ ꯌꯥꯝꯅ ꯅꯨꯡꯁꯤꯖꯩ꯫ ꯑꯗꯨꯅ ꯑꯇꯣꯝꯕꯤꯅ ꯐꯠꯇꯕ ꯀꯌꯥ ꯑꯃ ꯍꯥꯏꯔꯕꯁꯨ ꯃꯥ ꯇꯥꯗꯦ꯫ ꯃꯆꯥ ꯑꯗꯨꯒꯤꯗꯃꯛꯇ ꯍꯣꯠꯅꯕꯒꯤ ꯑꯗꯨꯃꯛ ꯂꯥꯛꯏ꯫ ꯑꯗꯨꯝꯅ ꯑꯋꯥꯠ ꯑꯄꯥ ꯂꯩꯇ ꯂꯥꯏꯔꯕ ꯌꯦꯡꯕ ꯂꯥꯛꯄ ꯄꯣꯠ ꯆꯩ ꯊꯤꯜꯂꯛꯄꯗ ꯃꯕꯣꯛꯇꯨꯁꯨ ꯌꯥꯝꯅ ꯍꯔꯥꯎꯖꯩ꯫ ꯃꯆꯥꯅꯨꯄꯤꯕꯨ ꯃꯥꯒꯤ ꯅꯨꯄꯥꯁꯤꯅ ꯀꯌꯥꯒꯤ ꯃꯇꯤꯛ ꯅꯨꯡꯁꯤꯖꯕ ꯍꯥꯏꯕꯗꯣ ꯃꯁꯨ ꯅꯨꯄꯤ ꯑꯁꯤꯗ ꯎꯠꯂꯤꯕ ꯃꯑꯣꯡ ꯃꯇꯧ ꯑꯁꯤꯅ ꯆꯞ ꯆꯥꯅ ꯈꯪꯉꯤ꯫ ꯑꯗꯨꯅ ꯍꯅꯨꯕꯤ ꯑꯗꯨꯅꯁꯨ ꯁꯥꯎꯕ ꯉꯝꯗꯦ꯫ ꯅꯨꯄꯤ ꯃꯆꯥ ꯑꯗꯨ ꯃꯄꯥꯒꯤ ꯃꯅꯥꯛꯇ ꯂꯩꯇ꯭ꯔꯕꯁꯨ ꯃꯕꯣꯛꯀꯤ ꯃꯅꯥꯛꯇ ꯂꯩꯔꯒ ꯅꯨꯡꯉꯥꯏꯅ ꯁꯥꯟꯅꯅꯤꯡꯕ ꯆꯠꯅꯤꯡꯕ ꯂꯣꯏꯅꯃꯛ ꯃꯥꯅ ꯇꯧꯕ ꯐꯪꯂꯛꯇꯕ ꯈꯨꯗꯤꯡꯃꯛ ꯃꯕꯣꯛꯀꯤ ꯃꯅꯥꯛꯇ ꯂꯩꯔꯒ ꯇꯧꯕ ꯐꯪꯕꯗ ꯌꯥꯝꯅ ꯍꯔꯥꯎꯖꯩ꯫ ꯃꯕꯣꯛ ꯑꯗꯨꯒꯤꯅꯤ ꯍꯥꯏꯕꯗ ꯍꯟꯅ ꯌꯦꯡꯕꯗ ꯀꯅꯥꯁꯨ ꯂꯩꯇ꯭ꯔꯕꯅꯤ꯫ ꯃꯕꯥꯅꯤ ꯈꯛꯇ ꯇꯔꯛ ꯂꯩꯖꯕꯅꯤ꯫ ꯃꯁꯨ ꯅꯨꯄꯤ ꯑꯗꯨ ꯂꯥꯛꯇ꯭ꯔꯤꯉꯩ ꯃꯃꯥꯡꯗꯁꯨ ꯃꯈꯣꯏꯒꯤ ꯂꯩꯀꯥꯏꯒꯤ ꯌꯥꯝꯅ ꯉꯥꯎꯁꯤꯟꯅꯕ ꯁꯥꯊꯤꯕ ꯅꯨꯄꯥ ꯃꯆꯥ ꯈꯔ ꯂꯩ꯫ ꯑꯗꯨꯅ ꯃꯤ ꯑꯇꯩ ꯑꯇꯣꯞꯄꯗꯗꯤ ꯁꯥꯊꯤꯕ ꯑꯣꯏꯔꯕꯁꯨ ꯍꯅꯨꯕꯤ ꯑꯗꯨꯕꯨꯗꯤ ꯃꯈꯣꯏꯅ ꯃꯇꯦꯡ ꯌꯥꯝꯅ ꯄꯥꯡꯉꯤ꯫ ꯍꯧꯖꯤꯛꯁꯨ ꯑꯗꯨꯃꯛ ꯄꯥꯡꯗꯨꯅ ꯂꯥꯛꯏ꯫ ꯍꯅꯨꯕꯤ ꯑꯗꯨꯒꯤ ꯃꯅꯥꯛꯇ ꯂꯩꯁꯥꯕꯤ ꯃꯆꯥ ꯑꯃ ꯂꯥꯛꯑꯦ ꯍꯥꯏꯕꯗꯨ ꯃꯈꯣꯏꯁꯨ ꯄꯥꯎ ꯇꯥꯏ꯫ ꯑꯗꯨꯕꯨ ꯀꯅꯥꯅꯣ ꯀꯔꯤꯅꯣ ꯍꯥꯏꯕꯗꯤ ꯈꯪꯗꯕꯅ ꯃꯈꯣꯏꯁꯨ ꯍꯪꯉꯨꯁꯤ ꯍꯥꯏꯗꯨꯅ ꯂꯥꯛꯏ꯫ ꯂꯩꯀꯥꯏꯒꯤ ꯃꯤꯁꯤꯡ ꯑꯌꯥꯝꯕꯅꯗꯤ ꯉꯥꯎꯁꯤꯟꯅꯕ ꯅꯨꯄꯥ ꯃꯆꯥꯁꯤꯡ ꯑꯗꯨꯅ ꯍꯅꯨꯕꯤꯗꯣ ꯂꯨꯅ ꯇꯧꯕꯤ ꯍꯥꯏꯕꯗꯤ ꯈꯪꯗꯦ꯫ ꯃꯈꯣꯏꯅ ꯙꯝꯀꯥ ꯇꯧꯔꯒ ꯍꯅꯨꯕꯤ ꯑꯗꯨꯒꯤ ꯂꯩꯖꯕ ꯑꯆꯥ ꯑꯊꯛ ꯈꯨꯗꯤꯡꯃꯛ ꯂꯣꯏꯅ ꯆꯥꯊꯣꯛꯄ ꯆꯠꯂꯤꯕꯅꯤ ꯍꯥꯏꯗꯨꯅ ꯂꯩꯀꯥꯏ ꯃꯤꯅꯗꯤ ꯑꯗꯨꯃꯥꯏꯅ ꯈꯜꯂꯤ꯫ ꯉꯥꯎꯁꯤꯟꯅꯕ ꯅꯨꯄꯥ ꯃꯆꯥꯁꯤꯡ ꯑꯗꯨꯅ ꯍꯅꯨꯕꯤ ꯑꯗꯨꯒꯤ ꯃꯌꯨꯝ ꯌꯧꯔꯛꯄ ꯃꯇꯝꯗꯗꯤ ꯄꯤꯛꯂꯤꯕ ꯃꯁꯛ ꯃꯇꯧ ꯌꯥꯝꯅ ꯐꯖꯕ ꯏꯪ ꯇꯞꯄ ꯅꯨꯄꯤ ꯃꯆꯥ ꯑꯃ ꯃꯕꯣꯛ ꯑꯗꯨꯅ ꯅꯨꯡꯁꯤꯅ ꯀꯣꯜꯂꯒ ꯋꯥꯔꯤ ꯁꯥꯕꯤꯕ ꯋꯥꯔꯤ ꯀꯌꯥ ꯑꯃ ꯅꯨꯡꯁꯤꯕ ꯂꯤꯕꯤꯔꯒ ꯂꯩꯔꯝꯕꯗ ꯎꯕꯗꯒꯤ ꯃꯈꯣꯏꯁꯨ ꯏꯉꯛꯉꯛꯄ ꯐꯥꯎꯏ꯫ ꯅꯍꯥꯟ ꯃꯈꯩ ꯀꯅꯥ ꯑꯃꯠꯇ ꯂꯩꯇꯦ ꯍꯥꯏꯔꯒ ꯃꯥꯒꯤ ꯃꯤ ꯃꯌꯥꯝ ꯂꯩꯕꯣꯏꯔꯦ ꯍꯥꯏꯗꯨꯅꯁꯨ ꯄꯥꯎꯇꯛꯆꯩ꯫ ꯑꯗꯨꯕꯨ ꯀꯔꯤꯁꯨ ꯈꯪꯁꯤꯟꯅꯗꯕ ꯁꯥꯗꯨꯅ ꯉꯥꯅꯒꯤ ꯃꯇꯧꯒꯨꯝꯅ ꯏꯕꯣꯛ ꯑꯩꯈꯣꯏ ꯂꯥꯛꯏ ꯍꯥꯏꯗꯨꯅ ꯃꯈꯣꯏꯁꯨ ꯍꯦꯛꯇ ꯄꯔꯞ ꯆꯪꯁꯤꯜꯂꯛꯏ꯫ ꯑꯗꯨꯕꯨ ꯅꯨꯄꯤ ꯃꯆꯥ ꯑꯗꯨꯗꯤ ꯌꯥꯝꯅ ꯀꯤꯖꯩ꯫ ꯀꯅꯥꯁꯨ ꯂꯩꯇꯕ ꯏꯃꯨꯡ ꯑꯗꯨꯗ ꯅꯨꯄꯥ ꯃꯌꯥꯝ ꯑꯃ ꯆꯪꯉꯛꯄ ꯍꯥꯏꯕꯁꯤ ꯑꯍꯥꯟꯕꯗꯗꯤ ꯑꯗꯨꯃꯛ ꯈꯔꯁꯨ ꯀꯤꯕ ꯇꯥꯕꯅꯤ꯫ ꯐꯅ ꯌꯥꯝꯅ ꯉꯥꯎꯁꯤꯟꯅꯕ ꯅꯨꯄꯥ ꯃꯆꯥꯁꯤꯡ ꯑꯣꯏꯔꯕꯁꯨ ꯐꯨ ꯆꯩꯗꯨꯅ ꯋꯥꯔꯛꯄ ꯃꯇꯝꯗ ꯒ꯭ꯌꯥꯟ ꯇꯥꯗ꯭ꯔꯕꯁꯨ ꯐꯖꯅ ꯏꯪꯅ ꯊꯦꯝꯕ ꯃꯇꯝꯗꯗꯤ ꯒ꯭ꯌꯥꯟ ꯈꯖꯤꯛꯇꯪ ꯑꯣꯏꯔꯕꯁꯨ ꯇꯥꯒꯅꯤ ꯍꯥꯏꯅ ꯈꯜꯂꯤ꯫ ꯑꯗꯨꯅ ꯍꯅꯨꯕꯤ ꯑꯗꯨꯁꯨ ꯃꯈꯣꯏꯗꯒꯤ ꯍꯦꯟꯅ ꯍꯟꯕ ꯆꯍꯤ ꯌꯥꯝꯂꯕ ꯑꯍꯟ ꯑꯣꯏꯕꯅ ꯑꯉꯥꯡ ꯃꯆꯥꯁꯤꯡꯁꯦ ꯀꯔꯝꯅ ꯂꯣꯏꯅꯒꯅꯤ ꯍꯥꯏꯕꯗꯨ ꯃꯍꯥꯛ ꯈꯪꯉꯤ꯫ ꯍꯅꯨꯕꯤ ꯑꯗꯨꯅ ꯌꯥꯝꯅ ꯍꯩꯁꯤꯡꯅ ꯃꯁꯨ ꯅꯨꯄꯤ ꯑꯃꯗꯤ ꯂꯥꯛꯂꯤꯕ ꯉꯥꯎꯁꯤꯟꯅꯕ ꯅꯨꯄꯥꯁꯤꯡ ꯑꯗꯨꯕꯨꯁꯨ ꯏꯀꯣꯏ ꯀꯣꯏꯅ ꯐꯝꯍꯜꯂꯒ ꯐꯖꯕ ꯋꯥꯍꯩ ꯍꯥꯏ꯫ ꯑꯗꯨꯒ ꯑꯃꯅ ꯃꯁꯨ ꯅꯨꯄꯤ ꯑꯗꯨꯕꯨ ꯅꯧꯅ ꯂꯥꯛꯄꯅꯤ, ꯃꯥꯒꯤ ꯃꯆꯥ ꯅꯤꯉꯣꯟꯅ ꯍꯦꯛ ꯄꯣꯛꯆꯕ ꯃꯁꯥꯅꯤ, ꯃꯃꯥ ꯂꯩꯈꯤꯗꯕꯗꯒꯤ ꯑꯇꯣꯝꯕꯤ ꯃꯃꯥꯅ ꯊꯤꯅ ꯇꯧꯕꯗꯨꯅ ꯑꯩꯒꯤ ꯏꯅꯥꯛꯇ ꯂꯥꯛꯂꯤꯕꯅꯤ, ꯌꯥꯝꯅ ꯃꯔꯥꯏꯕꯛ ꯊꯤꯔꯕ ꯏꯁꯨ ꯅꯨꯄꯤꯅꯤ, ꯃꯥꯒꯤꯅꯤ ꯍꯥꯏꯕꯗ ꯑꯩ ꯅꯠꯇꯅ ꯀꯅꯥꯁꯨ ꯂꯩꯇꯦ꯫ ꯑꯗꯨꯅ ꯉꯁꯤꯗꯒꯤꯗꯤ ꯅꯈꯣꯏꯁꯤꯡ ꯑꯁꯦ ꯃꯥꯒꯤ ꯃꯕꯨꯡꯅꯤ ꯍꯥꯏꯅ ꯈꯜꯍꯜꯂꯗꯕꯅꯤ꯫ ꯀꯔꯤꯒꯨꯝꯕ ꯑꯩꯅ ꯁꯤꯈ꯭ꯔꯕꯁꯨ ꯅꯈꯣꯏꯅ ꯃꯥꯁꯦ ꯅꯆꯟꯅꯨꯄꯤ ꯁꯛꯅ ꯌꯣꯛꯂꯛꯎ ꯍꯥꯏꯗꯨꯅ ꯃꯕꯣꯛꯇꯨꯅ ꯏꯍꯥꯟ ꯍꯥꯟꯅ ꯁꯤꯟꯅꯩ꯫ ꯑꯗꯨꯝꯅ ꯃꯥꯅ ꯃꯆꯟꯅꯨꯄꯤ ꯁꯛꯇꯨꯅ ꯃꯌꯥꯝ ꯑꯗꯨꯗ ꯁꯤꯟꯅꯈ꯭ꯔꯕꯅꯤꯅ ꯅꯨꯄꯥ ꯃꯆꯥꯁꯤꯡ ꯑꯗꯨꯅ ꯐꯅ ꯌꯥꯝꯅ ꯉꯥꯎꯁꯤꯟꯅꯔꯕꯁꯨ ꯅꯨꯄꯤ ꯃꯆꯥ ꯑꯗꯨꯗ ꯐꯠꯇꯕ ꯀꯔꯤꯃꯠꯇ ꯇꯧꯕ ꯉꯝꯗꯦ, ꯃꯤꯠꯌꯦꯡ ꯀꯥꯔꯟꯁꯨ ꯆꯟꯕ ꯉꯝꯗꯦ꯫ ꯅꯨꯄꯥ ꯃꯆꯥꯁꯤꯡ ꯑꯗꯨꯅ ꯍꯥꯟꯅꯗꯒꯤ ꯍꯧꯅ ꯍꯅꯨꯕꯤ ꯑꯗꯨꯗ ꯃꯇꯦꯡ ꯄꯥꯡꯗꯨꯅ ꯂꯥꯛꯄꯅꯤ꯫ ꯑꯗꯨꯕꯨ ꯃꯌꯥꯝꯅꯗꯤ ꯂꯥꯟꯅ ꯍꯦꯛꯇ ꯎꯕꯅꯤ꯫ ꯍꯧꯖꯤꯛꯇꯤ ꯅꯨꯄꯤ ꯃꯆꯥ ꯑꯃꯁꯨ ꯂꯩꯔꯦ꯫ ꯅꯨꯄꯥ ꯃꯆꯥꯁꯤꯡ ꯑꯗꯨꯅ ꯍꯅꯨꯕꯤ ꯑꯗꯨꯒꯤ ꯌꯨꯝꯗ ꯆꯪꯕꯗ ꯃꯌꯥꯝꯅ ꯏꯪꯊꯤ ꯅꯨꯡꯉꯥꯏꯅ ꯐꯖꯅꯁꯨ ꯑꯃꯠꯇ ꯍꯥꯏꯅꯕꯤꯗ꯭ꯔꯦ꯫ ꯍꯥꯟꯅꯗꯤ ꯍꯅꯨꯕꯤꯗꯨ ꯈꯛꯇꯪ ꯂꯩꯔꯝꯕꯅꯤ꯫ ꯍꯧꯖꯤꯛꯇꯤ ꯅꯨꯄꯤ ꯃꯆꯥ ꯑꯃꯁꯨ ꯂꯩꯔꯕꯅꯤꯅ ꯅꯨꯄꯥ ꯃꯆꯥꯁꯤꯡ ꯑꯁꯦ ꯅꯨꯡꯉꯥꯏꯖꯕꯤ ꯍꯥꯏꯕꯗꯨ ꯊꯣꯛꯂꯝꯃꯅꯤ꯫ ꯑꯗꯨꯅ ꯃꯌꯨꯝꯗꯒ ꯑꯝꯇ ꯇꯨꯝꯅꯤ ꯆꯥꯅꯤ ꯈꯪꯗ꯭ꯔꯦ꯫ ꯍꯅꯨꯕꯤ ꯑꯁꯤꯒꯤ ꯃꯌꯨꯝꯗ ꯅꯣꯡꯉꯥꯟꯕꯗꯒꯤ ꯅꯨꯃꯤꯠ ꯇꯥꯕ ꯐꯥꯎꯕ ꯂꯩꯔꯦ, ꯃꯈꯣꯏꯒꯤ ꯃꯅꯤꯡ ꯊꯨꯡꯉꯝꯂꯅꯤ ꯀꯥꯏꯗꯨꯅꯁꯨ ꯃꯤꯅ ꯉꯥꯡꯅꯩ꯫ ꯁꯥꯊꯤꯕꯒꯤ ꯆꯥꯡꯗ ꯅꯨꯄꯥ ꯃꯆꯥꯁꯤꯡ ꯑꯗꯣ ꯑꯗꯨꯛꯀꯤ ꯃꯇꯤꯛ ꯉꯥꯎꯁꯤꯟꯅꯩ꯫
ꯃꯤꯅ ꯌꯦꯡꯂꯒ ꯆꯠꯈꯤꯕꯗ ꯐꯥꯎꯕ ꯇꯥꯟꯅꯔꯒ ꯐꯨꯔꯤꯕꯅꯤ, ꯑꯗꯨꯛꯀꯤ ꯃꯇꯤꯛ ꯁꯥꯊꯤ ꯍꯥꯏꯗꯨꯅ ꯂꯩꯀꯥꯏꯒꯤ ꯃꯤꯁꯤꯡ ꯑꯗꯨꯅꯁꯨ ꯈꯪꯅꯔꯤꯕ ꯅꯨꯄꯥꯃꯆꯥꯁꯤꯡꯅꯤ꯫ ꯃꯁꯨꯡ ꯃꯃꯥꯟꯅꯕ ꯅꯨꯄꯥ ꯐꯥꯎꯕꯗ ꯂꯦꯝꯅ ꯊꯥꯗ꯭ꯔꯦ꯫ ꯅꯨꯄꯤ ꯃꯆꯥ ꯑꯗꯨꯗꯤ ꯀꯔꯤ ꯑꯣꯏꯔꯝꯃꯅꯤ ꯀꯥꯏꯗꯨꯅ ꯂꯩꯀꯥꯏꯁꯤꯡ ꯑꯗꯨꯅ ꯉꯥꯡꯅꯩ꯫ ꯑꯗꯨꯕꯨ ꯃꯈꯣꯏꯅ ꯇꯧꯔꯤꯕ ꯑꯗꯨꯗꯤ ꯃꯈꯣꯏꯅ ꯈꯜꯂꯤꯕ ꯑꯗꯨꯗꯒꯤ ꯌꯥꯝꯅ ꯇꯣꯉꯥꯜꯂꯤ꯫ ꯀꯅꯥꯁꯨ ꯂꯩꯖꯗ꯭ꯔꯕ ꯁꯣꯜꯂꯕ ꯍꯟꯅꯨꯕꯤ ꯑꯗꯨꯕꯨ ꯃꯈꯣꯏꯅ ꯍꯧꯕꯗꯒꯤ ꯍꯧꯅ ꯃꯇꯦꯡ ꯄꯥꯡꯕꯤꯔꯛꯄꯅꯤ꯫ ꯍꯧꯖꯤꯛꯁꯨ ꯑꯗꯨꯃꯛ ꯄꯥꯡꯂꯤ꯫ ꯃꯈꯣꯏꯅ ꯍꯟꯅꯨꯕꯤ ꯑꯗꯨꯒꯤ ꯃꯌꯨꯝꯗ ꯅꯣꯡꯉꯥꯟꯕꯗꯒꯤꯅ ꯅꯨꯃꯤꯠ ꯇꯥꯕ ꯐꯥꯎꯕ ꯂꯩꯔꯤꯕꯗꯣ ꯐꯠꯇꯕ, ꯉꯥꯎꯁꯤꯟꯅꯕ, ꯀꯇꯨ ꯀꯥꯔꯟ ꯇꯧꯕꯒꯤ ꯑꯃꯠꯇ ꯅꯠꯇꯦ꯫ ꯍꯟꯅꯨꯕꯤ ꯑꯃꯗꯤ ꯅꯨꯄꯤ ꯃꯆꯥ ꯑꯗꯨꯒꯤ ꯏꯃꯨꯡ ꯃꯅꯨꯡꯗꯨ ꯌꯦꯡꯕ ꯅꯨꯡꯉꯥꯏꯇ꯭ꯔꯗꯨꯅ ꯅꯨꯄꯥꯃꯆꯥꯁꯤꯡ ꯑꯗꯨꯅ ꯁꯦꯝꯖꯤꯟ ꯁꯥꯖꯤꯟꯕꯤꯕ, ꯑꯋꯥꯠ ꯑꯄꯥ ꯂꯩꯇ ꯂꯥꯏꯔꯕ ꯈꯨꯗꯤꯡꯃꯛ ꯃꯈꯣꯏꯅ ꯃꯌꯨꯝ ꯃꯌꯨꯝꯗꯒꯤ ꯑꯉꯝꯕ ꯄꯩꯁꯥ ꯁꯦꯟ ꯈꯥꯏꯅꯔꯒ ꯂꯩꯔꯒ ꯋꯠꯇꯅꯕꯒꯤ ꯊꯝꯕꯤꯕ, ꯑꯗꯨꯒꯨꯝꯕ ꯃꯌꯥꯝ ꯑꯗꯣ ꯁꯦꯝꯖꯤꯟ ꯁꯥꯖꯤꯟꯕꯗ ꯅꯨꯃꯤꯠ ꯇꯥꯈꯤꯕꯅꯤ꯫ ꯅꯨꯄꯤ ꯃꯆꯥ ꯑꯗꯨꯅ ꯑꯔꯩꯕ ꯈꯔ ꯊꯣꯡ ꯊꯥꯛꯇꯨꯅ ꯃꯕꯨꯡꯁꯤꯡ ꯑꯗꯨꯒ ꯃꯕꯣꯛꯀ ꯄꯨꯟꯅ ꯆꯥꯃꯤꯟꯅꯕ, ꯄꯣꯛꯃꯤꯟꯅꯕ ꯃꯆꯤꯟ ꯃꯅꯥꯎꯗꯧꯅ ꯂꯣꯏꯅ ꯂꯩꯅꯗꯨꯅ ꯂꯩꯃꯤꯟꯅꯕꯅꯤ꯫ ꯑꯗꯨꯕꯨ ꯂꯩꯀꯥꯏ ꯃꯌꯥꯝ ꯑꯗꯨꯅꯗꯤ ꯋꯥꯈꯜ ꯂꯥꯟꯅ ꯁꯟꯗꯣꯛꯄꯤ, ꯂꯥꯟꯅꯁꯨ ꯎꯕꯤ꯫ ꯃꯈꯣꯏꯅ ꯏꯃꯨꯡꯗ ꯇꯧꯔꯤꯕꯗꯣ ꯀꯔꯤꯅꯣ ꯍꯥꯏꯕꯗꯤ ꯈꯪꯗꯦ꯫ ꯃꯥꯅ ꯃꯥꯅ ꯍꯥꯏꯅꯤꯡꯕ ꯈꯟꯅꯤꯡꯕ ꯋꯥꯈꯜ ꯉꯥꯛꯇꯅꯤ꯫ ꯃꯈꯣꯏꯅ ꯃꯤ ꯑꯅꯤꯕꯨ ꯄꯨꯜꯂꯕꯗꯤ ꯍꯟꯅꯨꯕꯤꯗꯨꯒꯤ ꯏꯃꯨꯡꯒꯤ ꯋꯥꯔꯤ ꯁꯥꯟꯅꯕ ꯍꯥꯏꯕꯁꯦ ꯁꯣꯏꯗ꯭ꯔꯕꯅꯤ꯫ ꯈꯨꯜ ꯂꯩꯀꯥꯏ ꯑꯗꯨꯗ ꯈꯪꯗꯕ ꯃꯤ ꯑꯃꯠꯇꯁꯨ ꯂꯩꯇ꯭ꯔꯦ꯫ ꯂꯣꯏꯅ ꯈꯪꯉꯤ, ꯅꯨꯄꯥꯗꯒꯤ ꯅꯨꯄꯤꯗꯒꯤ ꯑꯉꯥꯡꯗꯒꯤ ꯍꯧꯔꯒ꯫ ꯑꯗꯨꯅ ꯅꯨꯄꯥꯁꯤꯡ ꯑꯗꯨꯅ ꯏꯃꯨꯡꯗꯨꯗ ꯆꯪꯈ꯭ꯔꯒ ꯊꯣꯛꯂꯛꯄ ꯃꯇꯝꯗ ꯀꯔꯝ ꯍꯥꯏꯅ ꯊꯣꯛꯂꯛꯏ ꯍꯥꯏꯕꯗꯣ ꯂꯨꯝꯗꯨꯅ ꯐꯥꯎꯕ ꯌꯦꯡꯅꯩ꯫ ꯅꯨꯄꯥ ꯃꯆꯥꯁꯤꯡ ꯑꯗꯨꯗꯤ ꯉꯁꯥꯏ ꯃꯈꯩ ꯊꯕꯛ ꯁꯨꯔꯨꯕꯒꯤ ꯋꯥꯕꯅꯤ, ꯃꯐꯤ ꯃꯔꯣꯟꯁꯤꯡ ꯑꯗꯨ ꯃꯣꯠꯀꯅꯤ ꯍꯥꯏꯗꯨꯅ ꯍꯣꯡꯗꯣꯛꯂꯒ ꯊꯕꯛ ꯂꯣꯏꯔꯀꯥꯟꯗ ꯃꯔꯦꯡꯕꯥꯟꯗ ꯌꯥꯜꯂꯒ ꯈꯔ ꯊꯣꯛꯂꯛ, ꯈꯪꯒ꯭ꯔꯥꯎ ꯁꯦꯠꯂꯒ ꯆꯦꯟ ꯆꯤꯡꯈꯠꯂꯒ ꯕꯦꯜ ꯐꯥꯔꯒ ꯈꯔ ꯊꯣꯛꯂꯛ꯫ ꯑꯗꯨꯗꯗꯤ ꯂꯨꯝꯗꯨꯅ ꯌꯦꯡꯂꯤꯕ ꯑꯎꯕ ꯃꯤꯁꯤꯡ ꯑꯗꯨꯅ ꯑꯃꯨꯛꯀ ꯍꯦꯟꯅꯁꯨ ꯆꯤꯡꯅꯈ꯭ꯔꯦ꯫ ꯃꯐꯤ ꯃꯔꯣꯟꯁꯤꯡ ꯑꯗꯨ ꯁꯦꯠꯆꯤꯜꯂꯒ ꯂꯣꯏꯁꯤꯜꯂꯒ ꯊꯣꯛꯂꯛꯄꯗ ꯃꯈꯣꯏꯅ ꯆꯤꯡꯅꯔꯤꯕꯗꯣ ꯁꯣꯏꯔꯔꯣꯏ, ꯑꯣꯏꯔꯅꯤ ꯍꯥꯏꯗꯨꯅ ꯋꯥꯈꯜꯗꯣ ꯑꯃꯨꯛꯀ ꯍꯦꯟꯅ ꯈꯟꯖꯤꯟꯅꯈ꯭ꯔꯦ꯫ ꯂꯨꯝꯗꯨꯅ ꯌꯦꯡꯂꯤꯕ ꯃꯤꯁꯤꯡ ꯑꯗꯨꯅ ꯆꯤꯟ ꯑꯃꯗꯒꯤ ꯑꯅꯤ ꯃꯊꯪ ꯃꯊꯪ ꯂꯩꯀꯥꯏ ꯑꯗꯨ ꯂꯣꯏꯅꯃꯛ ꯋꯥ ꯂꯥꯎꯅꯩ꯫ ꯑꯗꯨꯕꯨ ꯅꯨꯄꯥꯃꯆꯥꯁꯤꯡ ꯑꯗꯨꯒꯤ ꯏꯃꯨꯡꯗꯁꯨ ꯌꯧꯔꯛꯂꯤꯕꯅꯤ꯫ ꯃꯤꯅ ꯑꯁꯨꯝꯅ ꯍꯥꯏꯔꯛꯑꯦ ꯍꯥꯏꯗꯨꯅ ꯃꯃꯥ ꯃꯄꯥꯅ ꯍꯥꯏꯔꯕꯁꯨ ꯍꯥꯏꯔꯛꯂꯤꯕ ꯃꯤꯗꯣ ꯄꯨꯊꯣꯛꯂꯒ ꯃꯈꯣꯏ ꯃꯌꯥꯝ ꯃꯥꯟꯅꯔꯒ ꯍꯦꯛꯇꯃꯛ ꯐꯨꯏ꯫ ꯑꯗꯨꯅ ꯃꯈꯣꯏꯕꯨ ꯀꯤꯕꯒꯤ ꯂꯩꯀꯥꯏ ꯑꯗꯨꯗ ꯃꯆꯤꯟ ꯇꯣꯡꯕ, ꯁꯥꯊꯤꯕ, ꯑꯣꯏꯗ ꯄꯥꯗ ꯇꯧꯕ ꯃꯤꯑꯣꯏ ꯑꯃꯠꯇꯁꯨ ꯂꯩꯕ ꯉꯝꯗꯦ꯫ ꯂꯩꯔꯕꯁꯨ ꯃꯈꯣꯏꯅ ꯂꯦꯝꯅ ꯑꯃꯠꯇ ꯊꯥꯗꯦ꯫ ꯃꯌꯥꯝ ꯃꯃꯥꯡꯗ ꯄꯣꯊꯣꯛꯇꯨꯅ ꯍꯦꯛꯇꯃꯛ ꯑꯆꯨꯝꯕꯗꯣ ꯋꯥꯌꯦꯜꯂꯤ꯫ ꯐꯨꯁꯨ ꯌꯥꯝꯅ ꯁꯥꯊꯤꯅ ꯐꯨꯏ꯫ ꯅꯍꯥꯟ ꯃꯈꯩ ꯇꯨꯃꯤꯟꯅ ꯂꯩꯅꯔꯝꯂꯕꯁꯨ ꯑꯗꯨꯝꯅ ꯈꯟꯅ ꯆꯩꯅꯕ ꯊꯣꯛꯂꯛꯄꯗꯒꯤ ꯋꯥꯁꯦ ꯁꯨꯝ ꯆꯥꯎꯊꯣꯛꯅꯔꯛꯏ꯫ ꯑꯗꯨꯅ ꯍꯟꯅꯨꯕꯤ ꯑꯗꯨꯅ ꯉꯝꯗ꯭ꯔꯕꯁꯨ ꯉꯝꯗꯅ ꯊꯣꯛꯂꯛꯂꯒ ꯃꯌꯥꯝꯅ ꯂꯥꯟꯅ ꯎꯔꯤꯕ ꯑꯗꯨ ꯎꯕꯤꯗꯅꯕ ꯌꯥꯝꯅ ꯀꯟꯅ ꯍꯥꯏꯖꯩ꯫ ꯑꯗꯨꯕꯨ ꯀꯅꯥꯅꯁꯨ ꯊꯥꯖꯕꯤꯗꯦ꯫ ꯃꯁꯨ ꯃꯕꯦꯟ ꯆꯪꯗꯨꯅꯁꯨ ꯍꯥꯏꯖꯩ꯫ ꯅꯨꯄꯥꯃꯆꯥꯁꯤꯡ ꯑꯗꯨꯅꯁꯨ ꯑꯆꯨꯝꯕ ꯂꯣꯏꯅꯃꯛ ꯍꯥꯏꯖꯩ꯫ ꯑꯗꯨꯕꯨ ꯇꯥꯕꯤꯒꯗꯕ, ꯊꯥꯖꯕꯤꯒꯗꯕ ꯃꯤꯅꯗꯤ ꯀꯅꯥ ꯑꯃꯠꯇ ꯊꯥꯖꯗꯦ꯫ ꯃꯈꯣꯏꯁꯨ ꯋꯥꯈꯜꯗꯣ ꯂꯥꯟꯅ ꯈꯟꯕꯗꯣ ꯅꯨꯡꯉꯥꯏꯇꯗꯨꯅ ꯅꯍꯥꯟ ꯃꯈꯩ ꯑꯉꯥꯡ ꯅꯨꯄꯥ ꯃꯆꯥꯁꯤꯡ ꯑꯗꯨꯅ ꯃꯈꯣꯏꯒꯤ ꯏꯃꯨꯡꯗ ꯇꯧꯕꯤꯔꯤꯕ, ꯄꯥꯡꯕꯤꯔꯤꯕ ꯃꯇꯦꯡꯁꯤꯡ ꯑꯗꯣ ꯏꯃꯨꯡꯗ ꯆꯪꯂꯒ ꯌꯦꯡꯉꯨ ꯂꯥꯛꯑꯣ ꯍꯥꯏꯗꯨꯅ ꯂꯩꯀꯥꯏ ꯃꯌꯥꯝ ꯑꯗꯣ ꯀꯧꯁꯤꯟꯗꯨꯅ ꯊꯥꯖꯅꯕꯒꯤꯗꯃꯛꯇ ꯌꯦꯡꯍꯜꯂꯤ꯫ ꯅꯣꯡꯉꯥꯟꯕꯗꯒꯤꯅ ꯅꯨꯃꯤꯠ ꯇꯥꯕ ꯐꯥꯎꯕ ꯁꯨꯔꯤꯕ ꯊꯕꯛ ꯑꯗꯣ ꯀꯔꯤꯅꯣ ꯍꯥꯏꯗꯨꯅ ꯃꯈꯣꯏꯁꯨ ꯏꯃꯨꯡꯗ ꯊꯥꯖꯗꯕꯗꯒꯤ ꯆꯪꯉꯒ ꯐꯥꯎꯕ ꯊꯕꯛ ꯑꯗꯨ ꯂꯣꯏꯗ꯭ꯔꯤꯕ ꯐꯥꯎ ꯌꯦꯡꯗꯨꯅ ꯂꯩꯕꯁꯨ ꯌꯥꯎꯏ꯫ ꯑꯗꯨꯒꯗꯤ ꯏꯃꯨꯡꯗ ꯃꯈꯣꯏꯅ ꯅꯍꯥꯟꯗꯒꯤ ꯃꯇꯦꯡ ꯄꯥꯡꯕꯤꯔꯤꯕꯁꯤꯡ ꯑꯗꯨ ꯎꯕꯗꯒꯤ ꯃꯈꯣꯏꯅ ꯈꯜꯂꯝꯂꯤꯕꯗꯣ ꯑꯣꯟꯅꯔꯦ, ꯂꯥꯟꯅ ꯈꯟꯕ ꯑꯣꯏꯔꯝꯂꯦ ꯍꯥꯏꯗꯨꯅ ꯍꯟꯅꯨꯕꯤ ꯃꯁꯨ ꯃꯕꯦꯟ ꯑꯗꯨꯕꯨꯁꯨ ꯂꯩꯀꯥꯏ ꯃꯌꯥꯝ ꯑꯗꯨꯅ ꯌꯥꯝꯅ ꯅꯨꯡꯁꯤꯕꯤꯈꯤ꯫ ꯑꯗꯨꯒ ꯆꯪꯊꯣꯛ ꯆꯪꯁꯤꯟꯁꯨ ꯇꯧꯕ ꯍꯧꯅꯔꯦ꯫ ꯃꯈꯣꯏ ꯂꯩꯀꯥꯏ ꯃꯌꯥꯝꯅ ꯅꯍꯥꯟꯗꯒꯤ ꯂꯥꯟꯅ ꯎꯕꯤꯔꯤꯕ ꯉꯥꯎꯁꯤꯟꯅꯕ ꯅꯨꯄꯥ ꯃꯆꯥꯁꯤꯡ ꯑꯗꯨꯁꯨ ꯉꯥꯎꯁꯤꯟꯅꯕ ꯑꯣꯏꯔꯝꯗ꯭ꯔꯦ꯫ ꯃꯤꯒꯤ ꯂꯩꯇ ꯂꯥꯏꯔꯕ ꯑꯋꯥꯕꯗ ꯃꯇꯦꯡ ꯄꯥꯡꯕ, ꯐꯠꯇꯕ ꯑꯣꯏꯗ ꯄꯥꯗ ꯇꯧꯕ ꯃꯤꯕꯨꯅ ꯃꯈꯣꯏꯅ ꯆꯤꯡꯊꯣꯛꯂꯒ ꯐꯨꯕ ꯑꯣꯏꯔꯝꯃꯤ꯫ ꯑꯗꯨꯅ ꯂꯩꯀꯥꯏ ꯑꯗꯨꯒꯤ ꯃꯤꯑꯣꯏꯁꯤꯡ ꯑꯗꯨꯅꯁꯨ ꯅꯨꯄꯥ ꯃꯆꯥꯁꯤꯡ ꯑꯗꯨꯕు ꯑꯗꯨꯛꯀꯤ ꯃꯇꯤꯛ ꯊꯥꯒꯠꯅꯈꯤ꯫ ꯑꯗꯨꯒ ꯍꯟꯅꯨꯕꯤ ꯃꯁꯨ ꯃꯕꯦꯟ ꯑꯗꯨꯕꯨꯁꯨ ꯂꯩꯀꯥꯏ ꯃꯌꯥꯝ ꯑꯗꯨꯅ ꯆꯪꯗꯨꯅ ꯃꯥꯒꯤ ꯂꯩꯖꯕ ꯑꯉꯝꯕ ꯃꯇꯦꯡ ꯄꯥꯡꯕꯗꯒꯤ ꯍꯧꯖꯤꯛꯇꯤ ꯃꯁꯨ ꯃꯕꯦꯟ ꯑꯗꯨꯁꯨ ꯃꯌꯥꯝ ꯑꯗꯨꯒ ꯃꯥꯟꯅꯅ ꯉꯝꯖꯔꯦ꯫ ꯃꯁꯨ ꯃꯕꯦꯟꯒꯤꯅꯤ ꯍꯥꯏꯕꯗ ꯀꯅꯥꯁꯨ ꯂꯩꯇ꯭ꯔꯕꯁꯨ ꯂꯩꯀꯥꯏ ꯃꯌꯥꯝ ꯑꯗꯨꯅ ꯂꯦꯞꯄꯤꯕꯗꯒꯤ ꯃꯕꯥꯅꯤꯁꯨ ꯌꯥꯝꯅ ꯅꯨꯡꯉꯥꯏꯅ ꯃꯈꯣꯏꯒ ꯄꯨꯟꯅ ꯍꯤꯡꯃꯤꯟꯅꯈꯤ꯫
Nupi macha adugi mapa adu marak-marakta laklambani adubu hanakti toinasu lakhidre. Mapa laktabagi awabasu lekhidre. Mabung mayam ama leire khaladuna kaptuna mabungsing aduda mana pau tamjai. Aigi nupa masasing adusu makhaiga pominaba machanupini haina khanduna luna chana tawi. Mayamna chingnariba adu amuka hena koknabagidamakta nupi macha adu mana nuksijariba nupa aduga luhongduna mabungsing aduna magi angamba leijaba khara magi awun pot oina piraga awun tamduna nupi macha aduna nuksinariba nupa aduda luhongki. Asumna mabok adusu mana hinglingai matamda masu nupi adugi chapchaba tangdangba ama khangbadagi sirabasu yare haiduna magi wakhaldo nungai thokna leizaki. Asi pumnamaksing ase magi mateng pangduna lagliba hausiksu adumak pangliba mayamna wakhalana ubiriba phatana uriba nupa masasing adugi mapandagi ni haiduna sumana mayamgi mafamda phongdokhi. Asumna nupi macha adugi pungsido mamapa leirabasu nungaina hingba ngamdabadagi mabok adugi manakta laklaga leibadagi punsi ado nungai yaifana panki. Ngasigi oinadi matang asida losinjarage. Mathangdasu nungaiba wari kaya mapuduna laksage. Mi haibase mapan thonggi saktamda midugi magul lepkadaba nate. Na sathina uriba ado makhoina tawramliba thaba adudi afaba ngaktani. Aduna matanggi oina mise phana khanbasu yai phatana khanbasu yai. Adubu mi amagi siba yabat matang yauraglabadi phatana khalibani haiduna karisu khangdana mi adugi matangda pangsangda santokpa pangangda ngangba asisu phate. Loisilakpada wari asidagi phaba loksinbiraga mayamna phana adum khaladi loinamak phaba ngaktani. Asidagi hena hainingai karisu leijade. Ngasigi oinadi matang asida losinjarage. Loibafao tabiriba khwai khudingmakpusu amuka hana ikoknona khurumjari.